ꯉꯥꯏꯈꯣ, ꯑꯗꯣ ꯅꯪꯒꯤ ꯅꯨꯄꯥꯗꯣ ꯑꯝꯇꯪ ꯆꯦꯟꯖ ꯇꯧꯒꯦ, ꯃꯤꯌꯥꯝ ꯃꯃꯥꯡꯗ ꯍꯥꯏꯔꯛꯑꯒꯦ꯫ ꯑꯩꯒꯤꯔꯣ? ꯑꯁ, ꯀꯩꯅꯣꯅꯦ? ꯑꯗꯨ ꯇꯥꯏꯉꯣ, ꯍꯧꯖꯤꯛ ꯃꯌꯥꯝ ꯃꯥꯡꯗ ꯍꯥꯏꯗꯣꯛꯈ꯭ꯔꯗꯤ ꯑꯩꯗꯤ ꯀꯃꯥꯏꯅ ꯂꯩꯍꯧꯗꯣꯔꯤꯕ? ꯃꯌꯥꯝꯁꯤꯗ ꯑꯩꯗꯤ ꯁꯝ ꯐꯣꯏꯔꯣꯏꯗ꯭ꯔꯣ ꯈꯔ ꯇꯥꯡ ꯂꯩꯕꯁꯤꯗ? ꯑꯗꯣ ꯅꯨꯄꯥꯁꯦ ꯑꯩꯒ ꯅꯨꯡꯁꯤꯅꯔꯝꯕꯅꯦꯕꯀꯣ꯫ ꯑꯩꯅ ꯃꯌꯥ ꯑꯍꯨꯝ ꯌꯥꯎꯗ꯭ꯔꯦꯅ ꯅꯪꯉꯣꯟꯗ ꯄꯤꯊꯣꯛꯑꯒꯦ꯫ ꯑꯗꯣ ꯑꯇꯩ ꯀꯅꯥꯁꯨ ꯅꯠꯇꯦꯗ, ꯈꯨꯠꯂꯥꯏ ꯕꯣꯏꯅꯦ꯫ ꯈꯨꯠꯂꯥꯏ ꯕꯣꯏꯗꯣ? ꯈꯨꯠꯂꯥꯏ ꯕꯣꯏꯗꯤ ꯑꯩꯗꯤ ꯀꯨꯏꯔꯦꯅ ꯅꯨꯡꯁꯤꯔꯛꯄ, ꯃꯥꯗꯤ ꯑꯩꯅ ꯃꯤ ꯊꯃꯣꯏꯅꯨꯡꯗ ꯂꯣꯠꯅ ꯊꯝꯃꯤꯅꯤꯅꯤ ꯇꯥꯏꯉꯣ, ꯈꯪꯗ꯭ꯔꯣ? ꯀꯨꯏꯔꯦ ꯑꯩꯈꯣꯏꯗꯤ ꯀꯩꯅꯣ ꯍꯥꯏꯁꯤꯕꯣ? ꯑꯗꯨꯗꯤ ꯃꯥꯁꯦ ꯃꯕꯦꯠ ꯌꯥꯝ ꯌꯥꯝꯃꯤꯅ꯫ ꯇꯥꯏꯉꯣꯁꯦ ꯇꯟꯕꯨ ꯇꯟꯖꯜꯂꯛꯑꯕꯅꯦ ꯑꯩꯗꯤ꯫ ꯇꯥꯏꯉꯣ꯫ ꯑꯩ ꯁꯥꯎꯅꯤꯡꯉꯤꯗ, ꯍꯥꯎ꯫ ꯇꯥꯏꯉꯣ, ꯑꯩ ꯀꯩꯅꯣꯗꯣ, ꯈꯨꯠꯂꯥꯏ ꯕꯣꯏꯗꯣ, ꯑꯗꯨꯒꯤ ꯃꯍꯨꯠꯇꯅꯦ ꯑꯩꯈꯣꯏꯒꯤ ꯃꯤ ꯃꯆꯥ ꯑꯃ ꯂꯩꯕꯗꯣ, ꯀꯩꯕ ꯃꯃꯤꯡꯗꯣ? ꯇꯥꯃꯣ ꯃꯨꯁꯇꯣꯐꯥ꯫ ꯃꯨꯁꯇꯣꯐꯥꯗꯣ ꯑꯣꯏꯅ ꯄꯤꯕꯤꯔꯣꯕ ꯑꯩꯉꯣꯟꯗ꯫ ꯃꯨꯁꯇꯣꯐꯥꯗꯣ ꯁꯦꯅꯨ ꯑꯩꯈꯣꯏꯅꯤꯒꯤ ꯃꯌꯥꯏꯗꯅꯦ ꯊꯥꯕꯜ ꯆꯣꯡꯍꯟꯒꯦ, ꯃꯈꯣꯡꯗꯣ ꯇꯥꯗꯅꯕ ꯂꯩꯕꯥꯛꯇ꯫ ꯑꯗꯨꯅꯦ, ꯑꯗꯨ ꯅꯕꯥꯅꯤꯒꯤ ꯃꯌꯥꯏꯗ ꯊꯥꯕꯜ ꯆꯣꯡꯉꯗꯤ ꯃꯥꯗꯤ ꯇꯤꯡꯇꯥꯎ, ꯇꯤꯡꯇꯥꯎ, ꯇꯤꯡꯇꯥꯎ ꯑꯗꯨꯝ ꯀꯥꯎꯈ꯭ꯔꯅꯤ꯫ ꯀꯃꯥꯏꯅ ꯇꯧꯅꯤ? ꯇꯦꯜꯂꯤꯗꯨꯒ ꯀꯝꯂꯥꯛꯇꯨꯒ꯫ ꯄ꯭ꯔꯤꯊꯤꯕꯤ ꯀꯥꯎꯕꯗꯣ ꯌꯥꯝ ꯅꯨꯡꯉꯥꯏꯗꯣꯏꯅꯦ꯫ ꯑꯗꯨꯅꯦ꯫ ꯑꯗꯨ ꯇꯥꯏꯉꯣ, ꯀꯩ ꯃꯊꯦꯜ ꯆꯥꯔꯒꯦ? ꯑꯩ ꯉꯁꯤꯒꯤꯔꯣ? ꯑꯩ ꯉꯁꯤꯗꯤ ꯀꯨꯀꯤ ꯃꯨꯛꯕꯥꯡ ꯇꯧꯊꯣꯛꯏ꯫ ꯀꯨꯀꯤ ꯃꯨꯛꯕꯥꯡ? ꯁꯤꯜꯂꯝꯗꯧ ꯃꯥꯜꯂꯦ ꯑꯗꯨꯗꯤ ꯏꯔꯨꯖꯗꯕꯁꯤꯡꯗꯣ꯫ ꯉꯥꯏꯈꯣꯅꯦ, ꯅꯕꯥꯅꯤꯗꯤ ꯉꯁꯤꯗꯤ ꯗꯥꯏꯃꯟꯒꯤ ꯂꯥꯠꯇ ꯑꯗꯨꯝ ꯆꯥꯔꯕꯣ, ꯀꯃꯥꯏꯅ ꯇꯧꯒꯦ? ꯑꯩꯈꯣꯏꯗꯤꯅꯦ, ꯑꯩꯈꯣꯏꯒꯤ ꯏꯔꯣꯟ ꯂꯩꯔꯝꯃꯤ, ꯏꯔꯣꯟꯕ ꯑꯣꯏꯅ ꯆꯥꯖꯔꯤ꯫ ꯈꯪꯉꯤ, ꯅꯣꯏꯒꯤ ꯏꯔꯣꯟꯕꯗꯣ ꯏꯇꯣꯝꯕꯣꯝ ꯑꯣꯏꯗꯧ ꯃꯥꯜꯂꯦ꯫ ꯑꯁ, ꯑꯗꯨ ꯅꯠꯇ꯭ꯔꯗꯤ ꯑꯩꯈꯣꯏꯗꯤ ꯆꯥꯗꯦ, ꯍꯩꯅꯗꯦ꯫ ꯀꯩꯅꯣ, ꯏꯇꯣꯝꯕꯣꯝꯒꯤ ꯃꯔꯨꯗꯨꯅ ꯄꯣꯛꯈꯥꯏꯔꯛꯄꯗꯗꯤ ꯑꯗꯨꯒꯤ ꯈꯨꯅꯨꯡꯉꯥꯏꯗꯨꯗꯤ꯫ ꯁꯜꯂꯤꯗꯤ ꯀꯩꯅꯣ꯫ ꯇꯨꯡꯁꯀ ꯂꯥꯎꯔꯒ꯫ ꯑꯗꯨꯅꯤ, ꯃꯥꯏ ꯃꯃꯤꯡꯁꯦ ꯑꯩꯅꯅꯦ ꯀꯔꯤ ꯀꯧꯏ ꯈꯪꯕ꯭ꯔꯥ? ꯏꯇꯣꯝꯕꯣꯝꯗꯨꯒꯤ ꯃꯃꯤꯡꯒꯤ ꯃꯊꯦꯜꯁꯦ꯫ ꯀꯩ ꯀꯧꯋꯦ? ꯉꯁꯤꯗꯤ ꯀꯔꯤ ꯏꯟꯖꯥꯡ ꯆꯥꯔꯒꯦꯅ ꯍꯪꯉꯛꯑꯗꯤ, ꯁꯔꯥ ꯁꯟꯕꯤ ꯆꯥꯏ ꯍꯥꯏꯅ꯫ ꯇꯥꯏꯉꯣꯒꯤ ꯑꯗꯨꯏ ꯈꯨꯅꯣꯛꯇꯨꯗꯅꯦ ꯑꯩꯅ ꯄ꯭ꯔꯣꯛ ꯄ꯭ꯔꯣꯛ ꯆꯥꯛꯏꯁꯦ꯫ ꯅꯕꯥꯅꯤꯒꯤ ꯃꯇꯧꯁꯦ ꯑꯩ ꯂꯥꯏꯞꯇ ꯌꯦꯡ ꯉꯝꯗ꯭ꯔꯦ꯫ ꯑꯗꯣ ꯇꯥꯏꯉꯣ, ꯃꯤ ꯁꯤꯕ ꯌꯥꯎꯅꯗꯣꯔꯦ ꯑꯁꯣꯝ ꯅꯥꯀꯟꯗ ꯂꯥꯏꯚꯇ꯫ ꯀꯣꯟ ꯐꯤ ꯁꯥꯕꯗꯩ ꯑꯣꯟꯊꯔꯛꯏ ꯇꯧꯔꯤꯁꯦ꯫ ꯉꯥꯏꯈꯣ, ꯉꯥꯏꯈꯣ꯫ ꯑꯩ ꯀꯩꯅꯣꯝ ꯍꯥꯏꯒꯦ꯫ ꯀꯣꯟꯗꯒꯤ ꯐꯤ ꯁꯥꯔꯒ ꯑꯣꯟꯊꯔꯤꯗꯣ ꯃꯧ ꯑꯣꯏꯔꯒꯅꯅꯦ, ꯅꯄꯨꯔꯣꯏꯕꯅ ꯐꯨꯕ ꯇꯥꯔꯦ꯫ ꯂꯩꯁꯥꯕꯤ ꯑꯣꯏꯔꯒꯅ ꯌꯨꯝ ꯄꯥꯟꯊꯣꯛꯄ ꯇꯥꯔꯦ, ꯏꯕꯦꯝꯃ ꯅꯪꯕꯣ꯫ ꯈꯪꯗꯦꯅꯦ꯫ ꯈꯪꯗꯦꯕꯣ꯫ ꯀꯣꯟꯗꯩ ꯑꯣꯟꯊꯩ, ꯂꯣꯡꯉꯒ ꯇꯥꯏ, ꯄꯣꯁ ꯇꯥꯔꯝꯗꯧ ꯃꯥꯟꯗ꯭ꯔꯥ? ꯑꯗꯣ ꯇꯥꯏꯉꯣ꯫ ꯑꯥꯎꯅꯦ꯫ ꯑꯗꯣ ꯉꯁꯤꯗꯤꯅꯦ ꯇꯥꯏꯉꯣꯒꯤꯅꯦ ꯐꯖꯈ꯭ꯔꯕ ꯀꯩꯅꯣꯝꯇ ꯎꯠꯂꯧ꯫ ꯀꯔꯤ? ꯀꯩꯒꯨꯝꯕ ꯏꯁꯩꯔ ꯗꯥꯏꯂꯣꯛꯂ ꯐꯖꯕ ꯑꯝꯇ꯫ ꯑꯗꯣ ꯇꯥꯏꯉꯣ ꯉꯁꯥꯏꯗꯤ ꯃꯌꯥꯝꯁꯤ ꯅꯣꯛꯑꯕꯅꯤꯅꯅꯦ, ꯇꯥꯏꯉꯣꯒꯤꯅꯦ, ꯇꯥꯏꯉꯣꯒꯤ ꯊꯃꯣꯏ ꯌꯥꯝ ꯀꯥꯏꯕꯒꯤ ꯅꯨꯄꯥ ꯀꯥꯏꯅꯕꯒꯤꯅꯦ ꯗꯥꯏꯂꯣꯛ ꯑꯝꯇꯪ ꯇꯧꯕꯤꯔꯛꯎꯕ꯫ ꯅꯨꯄꯥ ꯀꯥꯏꯅꯕꯒꯤ? ꯑꯧ꯫ ꯑꯗꯨꯗꯤ ꯅꯪꯉꯣꯟꯗ ꯇꯧ ꯇꯥꯔꯦꯗꯅ꯫ ꯑꯩꯉꯣꯟꯗ? ꯑꯗꯨꯗꯤꯅꯦ, ꯑꯩ ꯂꯐꯣꯏ ꯑꯃꯨꯛꯇ ꯑꯣꯟꯊꯣꯛꯈꯤꯒꯦ꯫ ꯂꯐꯣꯏ ꯑꯣꯟꯗ꯭ꯔꯗꯤꯅꯦ, ꯅꯪ ꯑꯩ ꯔꯣꯃꯥꯟꯁ ꯇꯧ ꯌꯥꯔꯔꯣꯏꯕ꯫ ꯑꯗꯣ ꯇ꯭ꯔꯤꯡ ꯍꯥꯏꯔꯒꯅꯦ꯫ ꯑꯣ꯫ ꯀꯩꯅꯣ? ꯇ꯭ꯔꯤꯡ꯫ ꯅꯪꯗꯤ ꯇꯥꯏꯉꯣ꯫ ꯇꯥꯏꯉꯣ꯫ ꯇꯥꯃꯣ꯫ ꯇꯥꯏꯉꯣꯒꯤ ꯃꯁꯛꯁꯦ ꯐꯖꯕꯅꯤꯅ, ꯇꯥꯏꯉꯣ ꯎꯕꯗ ꯂꯐꯣꯏꯁꯦ ꯂꯩꯐꯝ ꯆꯥꯐꯝ ꯈꯪꯗꯗꯅ ꯊꯣꯛꯂꯛꯏꯅꯤ, ꯇꯥꯏꯉꯣ꯫ ꯑꯗꯣ ꯇꯥꯏꯉꯣ, ꯑꯗꯣ ꯔꯣꯃꯥꯟꯁ ꯑꯃꯨꯛꯇꯪ ꯇꯧꯁꯤꯜꯂꯛꯎꯅꯦ꯫ ꯑꯗꯨꯒ ꯀꯩꯅꯣꯕ? ꯉꯁꯤꯐꯥꯎꯗ ꯇꯥꯃꯣ ꯅꯪꯉꯣꯟꯗ ꯑꯩꯅ ꯅꯨꯡꯁꯤ ꯅꯨꯡꯁꯤ ꯍꯥꯏꯔꯒ, ꯇꯥꯃꯣꯅ ꯑꯩ ꯅꯨꯡꯁꯤ ꯍꯥꯏꯕꯒꯤ ꯄꯥꯎꯈꯨꯝ ꯄꯤꯗ꯭ꯔꯤꯁꯦ ꯀꯩꯒꯤꯅꯣ? ꯑꯩ ꯌꯥꯝ ꯄꯤꯅꯤꯡꯕꯅꯦꯕ, ꯇꯥꯏꯉꯣ, ꯑꯗꯣ ꯄꯤꯕ ꯌꯥꯗ ꯇꯧꯔꯤꯅꯤꯅꯦ꯫ ꯇꯥꯃꯣ, ꯉꯁꯤꯗꯤ ꯁꯦꯡꯅ ꯍꯥꯏꯌꯨꯀꯣ, ꯍꯧꯖꯤꯛ ꯅꯇꯥ ꯃꯁꯤꯡ ꯂꯣꯏ ꯌꯥꯝꯅ ꯋꯥꯠꯂꯦ꯫ ꯅꯣꯡꯃ ꯅꯣꯡꯃꯒꯤꯅꯦ ꯀꯥꯞꯄꯦꯒ ꯍꯥꯠꯂꯦꯒ ꯁꯨꯝ ꯇꯧꯔꯦ꯫ ꯑꯗꯨꯗꯨꯅꯅꯦ, ꯐꯪꯉꯤꯉꯩꯁꯤꯗ ꯉꯁꯤꯅꯦ ꯇꯥꯃꯣ ꯅꯪꯉꯣꯟꯗꯩ ꯆꯦꯟꯗꯕ ꯌꯥꯗ꯭ꯔꯦ꯫ ꯑꯩꯉꯣꯟꯗ? ꯇꯥꯃꯣ꯫ ꯑꯩ ꯅꯨꯄꯤ ꯆꯦꯜꯂꯛꯇ꯭ꯔꯤꯉꯩꯗ ꯑꯩ ꯑꯃꯨꯛꯇꯪ ꯀꯩꯅꯣ ꯑꯣꯜꯂꯝꯗꯧ ꯌꯥꯗꯣꯔꯤ ꯁꯦꯜꯂꯨ꯫ ꯉꯥꯏꯈꯣ꯫ ꯑꯩꯅꯦ ꯅꯨꯄꯤ ꯆꯦꯟꯕꯒ ꯉꯝꯃꯩꯔꯣꯏꯀꯣ꯫ ꯑꯩ ꯅꯨꯄꯤꯁꯦ ꯌꯥꯝ ꯀꯤ꯫ ꯑꯗꯦ, ꯇꯥꯃꯣ, ꯄꯩꯁꯥ ꯅꯨꯡꯁꯥꯒꯤꯗꯤ ꯀꯔꯤꯝ ꯈꯜꯂꯨꯅꯣꯕꯀꯣ꯫ ꯂꯨꯍꯣꯡꯕꯒꯤ ꯑꯎꯟꯄꯣꯠꯇꯤ ꯀꯩꯗꯒꯤ ꯑꯩꯅ ꯄꯨꯂꯞ ꯂꯥꯈ 20 ꯑꯃ 30 ꯑꯃ ꯄꯨꯔ ꯂꯥꯛꯑꯗꯕꯅꯤ꯫ ꯄꯩꯁꯥꯅꯒ ꯌꯥꯔꯣꯏꯀꯣ꯫ ꯑꯩ ꯌꯨꯝꯗꯅꯤ ꯃꯁꯝꯁꯦ ꯐꯣꯏꯗꯠꯈꯤꯗꯅꯦ ꯈꯔ ꯇꯥꯡ ꯂꯩꯕꯁꯤꯗꯅꯦ ꯑꯩ ꯅꯨꯄꯤꯗꯣ ꯌꯥꯝ ꯁꯥꯊꯤꯕ ꯈꯪꯉꯕ? ꯑꯗꯨꯅꯅꯦ, ꯅꯨꯄꯤ ꯅꯠꯇꯦ, ꯑꯩ ꯅꯨꯄꯥꯗꯣ꯫ ꯑꯩ ꯌꯨꯝꯗ ꯂꯩꯔꯤꯕ ꯅꯨꯄꯤꯗꯨꯅ ꯅꯨꯄꯥ ꯑꯣꯟꯊꯣꯛꯈ꯭ꯔꯦ꯫ ꯑꯩꯅ ꯍꯧꯖꯤꯛ ꯁꯦꯅꯨ ꯀꯟꯅ ꯑꯣꯜꯂꯤ ꯂꯥꯏꯐꯇ꯫ ꯑꯗꯨꯅꯅꯦ꯫ ꯁꯦꯅꯨ ꯅꯠꯇꯦ, ꯅꯪ ꯑꯣꯟꯅꯗ꯭ꯔꯣ? ꯅꯠꯇꯦ, ꯂꯥꯜꯂꯤ꯫ ꯑꯣ, ꯂꯦꯅꯤꯅꯦ ꯍꯥꯏ ꯅꯠꯇ꯭ꯔꯣ? ꯃꯥꯅꯤ꯫ ꯒ꯭ꯌꯥꯟ ꯃꯦꯟ ꯇꯥꯗ꯭ꯔꯦ ꯑꯗꯣ ꯀꯩꯅꯣꯝ ꯇꯧꯔꯤꯁꯦ꯫ ꯍꯥꯏꯒꯦꯕ, ꯇꯥꯃꯣ ꯇꯥꯕ꯭ꯔꯥ? ꯇꯥꯏꯌꯦ꯫ ꯍꯧꯖꯤꯛ ꯃꯇꯝꯗꯤꯅꯦ, ꯉꯥꯎꯁꯤꯟꯅꯕ ꯅꯨꯄꯥꯗ ꯂꯩꯗꯧ ꯃꯍꯨꯠꯇꯅꯦ, ꯅꯨꯄꯤ ꯊꯤꯕ ꯅꯨꯄꯥꯒꯤ ꯑꯇꯣꯝꯕꯤ ꯑꯣꯏꯕꯅ ꯐꯕ ꯑꯃ ꯂꯩꯕ꯫ ꯅꯃꯣꯟ ꯁꯦꯡꯉꯕꯣ? ꯗ꯭ꯔꯒ ꯆꯥꯕ ꯅꯨꯄꯥꯗ ꯂꯩꯗꯧ ꯃꯍꯨꯠꯇ, ꯅꯨꯄꯤ ꯊꯤꯕ ꯅꯨꯄꯥꯒꯤ ꯑꯇꯣꯝꯕꯤ ꯑꯣꯏꯒꯦꯔꯥ, ꯑꯍꯨꯝꯁꯨꯕꯤ ꯑꯣꯏꯒꯦꯔꯥ ꯂꯩꯕꯅ ꯐꯠꯇ꯭ꯔꯥ? ꯅꯃꯣꯟ ꯁꯦꯡꯉꯕꯣ? ꯊꯃꯣꯏꯅ ꯌꯥꯖꯔꯤ꯫ ꯑꯗꯨꯏꯗꯤꯅꯦ, ꯗꯥꯏꯃꯟ, ꯇꯥꯏꯉꯣ, ꯍꯌꯦꯡ ꯂꯩꯔꯝꯃꯣ, ꯑꯩ ꯍꯥꯏꯒꯠꯂꯛꯀꯅꯤ ꯁꯤꯡꯖꯃꯩꯗꯅꯦ, ꯅꯣꯏꯒꯤ ꯊꯣꯡꯒꯣꯡꯗꯣ ꯑꯗꯨ ꯂꯩꯔꯝꯃꯣ꯫ ꯔꯣꯃꯥꯟꯁ ꯇꯧꯁꯤ ꯀꯥꯟꯅꯗꯦ꯫ ꯀꯩꯅꯣꯗ ꯂꯩꯔꯝꯃꯒꯦ, ꯁꯥꯃꯨ ꯃꯈꯣꯡꯗ ꯁꯥꯃꯨꯒꯤ ꯃꯃꯩ ꯄꯥꯏꯔ ꯂꯩꯔꯝꯃꯒꯦ꯫ ꯂꯩꯔꯝꯃꯣ ꯁꯥꯃꯨ ꯃꯈꯣꯡꯗ꯫ ꯑꯩꯅꯅꯦ ꯂꯩꯀꯪ ꯊꯣꯡꯗꯣ, ꯑꯗꯨꯗꯒꯤ ꯂꯩꯀꯪ ꯊꯣꯡ ꯃꯊꯛꯇꯣ ꯑꯗꯨꯗꯒꯤ ꯂꯦꯞꯄꯦꯗꯅ, "ꯇꯥꯏꯉꯣ, ꯉꯣ, ꯉꯣ"ꯅ ꯀꯧꯔꯛꯀꯦꯀꯣ, ꯈꯨꯝꯃꯧꯀꯣ꯫ ꯑꯗꯒꯤ ꯑꯩꯅꯁꯨꯅꯦ ꯈꯨꯝꯃꯛꯇꯣꯏꯕ, "ꯃꯥꯡꯗ ꯅꯪꯕꯨ ꯇꯥꯏꯌꯦ"ꯅ ꯈꯨꯝꯃꯛꯇꯣꯏꯕ꯫ ꯒꯦꯒꯥ, ꯒꯦꯒꯥ ꯍꯥꯞꯄꯣ ꯃꯅꯤꯡꯗ꯫ ꯑꯔꯦ, ꯑꯔꯦ꯫ ꯑꯗꯣ ꯇꯥꯏꯉꯣ, thank you. ꯊꯧꯔꯝ ꯁꯔꯨꯛ ꯌꯥꯕꯤꯔꯛꯇꯅꯅꯦ꯫ ꯅꯨꯡꯁꯤ ꯅꯨꯡꯉꯣꯟꯒꯤ ꯋꯥꯔꯤ ꯉꯥꯏꯍꯥꯛ ꯋꯥꯔꯤ ꯇꯧꯕꯁꯦ ꯅꯨꯡꯉꯥꯏꯇ꯭ꯔꯥ? ꯅꯨꯡꯉꯥꯏꯌꯦ, ꯄꯨꯛꯁꯦ ꯄꯦꯜꯂꯤ꯫ ꯑꯗꯨꯏꯗꯤꯅꯦ, thank you, ꯊꯧꯔꯝ ꯁꯔꯨꯛ ꯌꯥꯕꯤꯔꯛꯄꯒꯤ꯫ Thank you, thank you. ꯇꯥꯏꯉꯣ, ꯀꯥꯡ ꯍꯤꯗꯥꯛ, ꯃꯣꯔꯦꯒꯤ ꯒꯣꯖꯤꯂꯥꯗꯣ꯫ Bye bye. Good night. Good night. Sweet dreams. Thank you, thank you. ꯇꯥꯏꯉꯣ, ꯃꯌꯥꯝꯅ ꯊꯣꯏꯗꯣꯛ ꯍꯦꯟꯗꯣꯛꯅ ꯈꯪꯅꯔꯕ ꯇꯥꯏꯉꯣ ꯍꯥꯏꯇꯥꯔꯦ꯫ ꯑꯗꯨꯅꯤ ꯑꯩꯈꯣꯏ ꯋꯥꯔꯤ ꯁꯥꯟꯅꯖꯈꯤꯕ, ꯁꯣꯏꯈꯤꯕ ꯂꯥꯟꯈꯤꯕ ꯌꯥꯎꯔꯁꯨ ꯃꯌꯥꯝ ꯄꯨꯝꯅꯃꯛꯅ ꯉꯥꯛꯄꯤꯒꯅꯤ꯫ ꯗꯥꯏꯂꯣꯒꯁꯤꯡꯗꯨꯕꯨ ꯃꯄꯨꯡ ꯐꯥꯅꯕ ꯍꯣꯠꯅꯔꯛꯄ ꯃꯇꯝꯗ ꯍꯦꯛꯇ ꯋꯥꯏ ꯍꯥꯏꯇꯥꯔꯦ꯫ ꯌꯥꯝ ꯇꯦꯂꯦꯟ ꯂꯩꯕ ꯏꯌꯥꯝꯕꯅꯤ꯫ Thank you, ꯏꯌꯥꯝꯕ꯫ ꯊꯥꯒꯠꯆꯔꯤ ꯊꯧꯔꯝ ꯁꯔꯨꯛ ꯌꯥꯕꯤꯔꯛꯄ꯫